ꯑꯥꯀꯥꯁꯕꯥꯅꯤ ꯏꯝꯐꯥꯜ, ꯂꯥꯟꯊꯣꯛꯆꯔꯤ ꯄꯥꯎꯒꯤ ꯁꯛꯇꯝ꯫ ꯁꯛꯇꯝ ꯑꯁꯤꯗ ꯏꯝꯐꯥꯜꯗ ꯃꯅꯤꯄꯨꯔ ꯀꯟꯕ ꯈꯣꯡꯆꯠ, ꯃꯥꯔꯇꯥꯌꯔꯁ ꯗꯦ ꯊꯧꯔꯝ, Digital Media Conclave, National Girl Child Day 2026 ꯑꯃꯁꯨꯡ ꯄꯥꯎꯒꯤ ꯁꯛꯇꯝꯗ ꯅꯣꯅꯦ ꯖꯤꯂꯥꯒꯤ ꯄꯥꯎꯗ꯫ Coordinating Committee on Manipur Integrity, ꯀꯣꯀꯣꯃꯤꯅ ꯁꯤꯟꯗꯨꯅ ꯃꯅꯤꯄꯨꯔ ꯀꯟꯕ ꯈꯣꯡꯆꯠ ꯏꯝꯐꯥꯜꯗ ꯉꯔꯥꯡ ꯄꯥꯡꯊꯣꯛꯈꯤ꯫ ꯏꯝꯐꯥꯜꯒꯤ ꯇꯤꯗꯤꯝ ꯒ꯭ꯔꯥꯎꯟꯗꯒꯤ ꯆꯠꯄ ꯍꯧꯈꯤꯕ ꯈꯣꯡꯆꯠ ꯑꯗꯨ ꯏꯝꯐꯥꯜꯒꯤ ꯊꯥꯡꯃꯩꯕꯟꯒꯤ ꯊꯥꯎ ꯒ꯭ꯔꯥꯎꯟꯗ ꯊꯨꯡꯂꯕ ꯃꯇꯨꯡ ꯃꯤꯌꯥꯝꯒꯤ ꯑꯣꯏꯕ ꯃꯤꯐꯝ ꯑꯃ ꯄꯥꯡꯊꯣꯛꯈꯤ꯫ ꯈꯣꯡꯆꯠ ꯑꯗꯨ ꯁꯤꯚꯤꯜ ꯁꯣꯁꯥꯏꯇꯤ ꯑꯣꯔꯒꯅꯥꯏꯖꯦꯁꯟꯁ ꯀꯪꯂꯩꯄꯥꯛ, ꯇꯣꯉꯥꯟ ꯇꯣꯉꯥꯟꯕ ꯀ꯭ꯂꯕꯁꯤꯡ ꯑꯃꯗꯤ ꯂꯨꯞꯁꯤꯡ ꯌꯥꯎꯅ ꯂꯝꯗꯝ ꯑꯁꯤꯗ ꯈꯨꯟꯗꯥꯃꯤꯟꯅꯔꯤꯕ ꯐꯨꯔꯨꯞꯁꯤꯡꯒꯤ ꯃꯤꯑꯣꯏꯁꯤꯡ, ꯃꯍꯩꯔꯣꯏꯁꯤꯡ ꯑꯃꯗꯤ ꯂꯥꯟꯖꯦꯟꯅꯔꯤꯕꯁꯤꯡ ꯌꯥꯎꯅ ꯃꯤꯌꯥꯝꯅ ꯁꯔꯨꯛ ꯌꯥꯗꯨꯅ ꯄꯥꯡꯊꯣꯛꯈꯤꯕꯅꯤ꯫ ꯊꯧꯔꯝ ꯑꯗꯨꯒ ꯃꯔꯤ ꯂꯩꯅꯅ ꯀꯣꯀꯣꯃꯤꯒꯤ ꯀꯟꯚꯤꯅꯔ YK ꯙꯤꯔꯦꯟꯅ ꯍꯥꯏ꯫ ꯌꯦꯜꯍꯧꯉꯩꯗꯒꯤ ꯂꯩꯃꯤꯟꯅꯔꯛꯂꯕ ꯑꯩꯈꯣꯏ ꯏꯔꯝꯗꯝ ꯃꯅꯤꯄꯨꯔꯕꯨ ꯆꯦꯠꯅ ꯊꯥꯖꯗꯨꯅ ꯍꯤꯡꯃꯤꯟꯅꯔꯛꯂꯕ ꯐꯨꯔꯨꯞ 35ꯇꯔꯨꯛ ꯑꯁꯦ ꯉꯁꯤꯗꯤ ꯈꯥꯏꯕꯨꯡ ꯈꯥꯏꯕꯨꯡ ꯇꯥꯎꯕꯗꯧꯅ ꯑꯩꯈꯣꯏꯒꯤ ꯃꯁꯦꯜꯗ ꯂꯩꯔꯛꯏꯕꯁꯤ ꯀꯅꯥꯅ ꯑꯣꯏꯍꯜꯂꯛꯀꯦ ꯍꯥꯏꯕꯁꯤ ꯊꯣꯛꯏꯕ ꯊꯧꯗꯣꯛ ꯋꯥꯊꯣꯛꯁꯤꯡ ꯑꯁꯤꯅ ꯑꯩꯈꯣꯏꯅ ꯈꯪꯉꯒ ꯂꯥꯛꯑꯦ꯫ ꯃꯅꯤꯄꯨꯔꯗ ꯈꯨꯟꯗꯥꯃꯤꯟꯅꯔꯤꯕ ꯃꯤꯄꯨꯝ ꯈꯨꯗꯤꯡꯃꯛꯅ ꯑꯩꯈꯣꯏ ꯄꯨꯟꯅ ꯍꯤꯡꯃꯤꯟꯅꯒꯗꯕꯅꯤ ꯑꯃꯁꯨꯡ ꯄꯨꯟꯅ ꯆꯥꯎꯈꯠꯃꯤꯟꯅꯒꯗꯕꯅꯤ ꯍꯥꯏꯕꯁꯦ ꯉꯁꯤ ꯐꯥꯎꯕ ꯆꯦꯠꯅ ꯂꯦꯞꯃꯤꯟꯅꯕꯗꯨꯅ ꯃꯔꯝ ꯑꯣꯏꯔꯀꯥꯟꯗ ꯑꯩꯈꯣꯏ ꯉꯁꯤ ꯐꯥꯎꯕ ꯑꯄꯨꯟꯕ ꯃꯅꯤꯄꯨꯔꯒꯤ ꯁꯛꯇꯝ ꯑꯗꯨ ꯀꯥꯏꯗꯅ ꯂꯦꯞꯄꯒ ꯂꯥꯛꯑꯦꯕ꯫ ꯑꯩꯈꯣꯏ ꯃꯤꯌꯥꯝꯅ ꯉꯁꯤꯗꯤ ꯑꯄꯨꯟꯕ ꯈꯣꯜꯂꯥꯎ ꯑꯃꯒ ꯂꯣꯏꯅꯅ ꯆꯪꯁꯤꯟꯕꯒꯤ ꯇꯉꯥꯏ ꯐꯗꯕꯗꯨ ꯂꯩꯔꯦ꯫ ꯉꯁꯤ ꯊꯥ 32 ꯁꯨꯔ ꯐꯥꯎꯕ ꯂꯥꯟꯖꯦꯟꯅꯔꯀꯥꯟꯗ ꯃꯌꯨꯝ ꯃꯀꯩꯗ ꯍꯟꯖꯤꯟꯕ ꯉꯝꯗꯗꯅ ꯃꯤꯑꯣꯏ 60,000 ꯂꯩꯍꯜꯂꯦꯕ꯫ ꯖꯥꯇꯤꯒꯤ ꯃꯄꯥ ꯃꯍꯥꯇꯃꯥ ꯒꯥꯟꯙꯤ ꯂꯩꯈꯤꯗꯕꯒꯤ 78ꯁꯨꯕ ꯀꯨꯝꯑꯣꯟ ꯊꯧꯔꯝ ꯃꯥꯔꯇꯤꯌꯔꯁ ꯗꯦ ꯏꯔꯥꯏ ꯅꯨꯃꯤꯠꯇ ꯄꯥꯡꯊꯣꯛꯈꯤ꯫ ꯃꯅꯤꯄꯨꯔꯗꯁꯨ ꯊꯧꯔꯝ ꯑꯁꯤ ꯏꯝꯐꯥꯜꯒꯤ ꯒꯥꯟꯙꯤ ꯃꯦꯃꯣꯔꯤꯌꯦꯜ ꯍꯣꯜꯗ ꯄꯥꯡꯊꯣꯛꯈꯤ꯫ ꯔꯥꯖ꯭ꯌꯄꯥꯜ ꯑꯖꯣꯏ ꯀꯨꯃꯥꯔ ꯚꯜꯂꯥꯅ ꯂꯨꯆꯤꯡꯗꯨꯅ ꯃꯍꯥꯇꯃꯥ ꯒꯥꯟꯙꯤꯒꯤ ꯃꯤꯇꯝꯗ ꯂꯩ ꯀꯠꯇꯨꯅ ꯏꯀꯥꯏ ꯈꯨꯝꯅꯕ ꯎꯠꯈꯤ꯫ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤ, MPCCꯅ ꯁꯤꯟꯗꯨꯅ ꯊꯧꯔꯝ ꯑꯁꯤ ꯏꯝꯐꯥꯜꯗ ꯄꯥꯡꯊꯣꯛꯈꯤ꯫ ꯊꯧꯔꯝ ꯑꯗꯨꯗ ꯁꯔꯨꯛ ꯌꯥꯔꯗꯨꯅ ꯍꯥꯟꯅꯒꯤ ꯃꯨꯈ꯭ꯌ ꯃꯟꯇ꯭ꯔꯤ ꯑꯣꯀ꯭ꯔꯝ ꯏꯕꯣꯕꯤꯅ ꯍꯥꯏ, ꯃꯥꯂꯦꯝꯒꯤ ꯍꯧꯖꯤꯛ ꯑꯣꯏꯔꯛꯂꯤꯕ ꯈꯨꯠꯂꯥꯏꯒꯤ ꯂꯝꯖꯦꯜ ꯑꯁꯤꯗ ꯑꯍꯨꯝꯁꯨꯕ ꯂꯥꯟꯖꯥꯎ ꯊꯣꯛꯂꯛꯀꯗ꯭ꯔꯥ ꯍꯥꯏꯅ ꯃꯤꯌꯥꯝꯅ ꯃꯤꯄꯥꯏꯅꯔꯤ꯫ ꯃꯁꯤꯗ ꯖꯥꯇꯤꯒꯤ ꯃꯄꯥ ꯃꯍꯥꯠꯃꯥ ꯒꯥꯟꯙꯤꯒꯤ ꯑꯍꯤꯡꯁꯥꯒꯤ ꯋꯥꯈꯜꯂꯣꯟ ꯑꯁꯤ ꯌꯥꯝꯅ ꯃꯔꯨ ꯑꯣꯏꯔꯛꯂꯤ꯫ ꯃꯍꯥꯛꯀꯤ ꯋꯥꯈꯜꯂꯣꯟ ꯈꯨꯗꯨꯡ ꯏꯟꯗꯨꯅ ꯆꯠꯂꯕꯗꯇ ꯁꯥꯟꯇꯤ ꯄꯨꯔꯛꯄ ꯉꯝꯒꯅꯤ, ꯁ꯭ꯔꯤ ꯏꯕꯣꯕꯤꯅ ꯍꯥꯏ꯫ ꯃꯇꯝꯗꯨꯗ ꯆꯥꯎꯈꯠꯈ꯭ꯔꯕ, ꯑꯦꯗꯚꯥꯟꯁ ꯑꯣꯏꯈ꯭ꯔꯕ ꯌꯨꯅꯥꯏꯇꯦꯗ ꯀꯤꯡꯗꯝ ꯕ꯭ꯔꯤꯇꯤꯁ ꯑꯁꯤ ꯃꯇꯝꯗꯨꯗꯗꯤ ꯅꯨꯃꯤꯠ ꯇꯥꯕ ꯂꯩꯇꯦ ꯍꯥꯏꯗꯅ, ꯑꯗꯨꯒꯨꯝꯕ ꯂꯩꯄꯥꯛ ꯑꯗꯨꯅ ꯂꯂꯣꯟꯕ ꯂꯥꯛꯑꯒ ꯏꯟꯗꯤꯌꯥꯗ ꯃꯇꯝ ꯁꯥꯡꯅ ꯂꯣꯏꯂꯝ ꯁꯥꯁꯟ ꯇꯧꯗꯨꯅ ꯚꯥꯔꯠ ꯑꯁꯤ ꯂꯩꯔꯝꯕꯗꯒꯤ ꯅꯤꯡꯈꯥ ꯇꯝꯕꯒꯤ ꯆꯪꯁꯤꯜꯂꯛꯄ ꯈꯣꯡꯖꯪꯗ ꯃꯍꯥꯠꯃꯥ ꯒꯥꯟꯙꯤꯅ ꯄ꯭ꯔꯤꯊꯤꯕꯤꯗ ꯃꯍꯥꯛꯅ ꯍꯤꯡꯁꯥ ꯌꯥꯎꯗꯕ ꯅꯣꯟ ꯚꯥꯏꯑꯣꯂꯦꯟꯁꯅ ꯕ꯭ꯔꯤꯇꯤꯁ ꯑꯁꯤ ꯚꯥꯔꯠꯇꯒꯤ ꯇꯥꯟꯊꯣꯛꯈꯤꯕꯁꯦ, ꯃꯁꯤꯗꯩꯗ ꯄ꯭ꯔꯤꯊꯤꯕꯤꯗ ꯂꯩꯔꯤꯕ ꯂꯩꯄꯥꯛ ꯈꯨꯗꯤꯡꯃꯛꯅ ꯃꯥꯅ ꯄꯥꯝꯖꯔꯝꯕ ꯑꯥꯏꯗꯤꯌꯣꯂꯣꯖꯤꯁꯤ ꯆꯠꯃꯤꯟꯅꯕ ꯇꯥꯔꯒꯗꯤ ꯍꯥꯠꯅ ꯁꯨꯅꯕ ꯄ꯭ꯔꯤꯊꯤꯕꯤꯒꯤ ꯂꯥꯟꯖꯥꯎ ꯑꯁꯤ ꯂꯩꯔꯣꯏ ꯍꯥꯏꯗꯅ ꯆꯕꯅꯤ꯫ ꯑꯗꯨꯅꯅꯤ ꯃꯍꯥꯛꯁꯦ ꯄ꯭ꯔꯤꯊꯤꯕꯤꯒꯤ ꯂꯩꯄꯥꯛ 80 ꯍꯦꯟꯕꯗ ꯃꯥꯒꯤ ꯃꯨꯔꯇꯤꯁꯤ ꯊꯝꯗꯅ ꯃꯍꯥꯛꯄꯨ ꯏꯀꯥꯏ ꯈꯨꯝꯅꯕ ꯎꯠꯂꯤꯕ, ꯑꯗꯨꯒ ꯚꯥꯔꯠꯇ ꯁꯨꯄꯔ ꯄꯥꯋꯔꯅꯤ ꯍꯥꯏꯔꯤꯕ ꯄ꯭ꯔꯤꯊꯤꯕꯤꯒꯤ ꯂꯩꯔꯤꯕ ꯂꯤꯗꯔ ꯈꯨꯗꯤꯡꯃꯛꯅ ꯚꯥꯔꯠꯇ ꯂꯥꯛꯄ ꯃꯇꯝꯗ ꯃꯥꯒꯤ ꯔꯥꯖꯘꯥꯠꯇ ꯆꯠ ꯃꯉꯣꯟꯗ ꯑꯣꯛ ꯅꯣꯟꯗꯨꯅ ꯏꯀꯥꯏ ꯈꯨꯝꯅꯕ ꯎꯠꯂꯤꯕꯁꯦ꯫ Beyond Silence, First Manipur Digital Media Conclave, Digital Journalism Award 2026 hotel ꯏꯝꯐꯥꯜꯒꯤ ꯁꯉꯥꯏ ꯍꯣꯜꯗ ꯁꯒꯣꯜꯁꯦꯟ ꯅꯨꯃꯤꯠꯇ ꯄꯥꯡꯊꯣꯛꯈꯤ꯫ ꯊꯧꯔꯝ ꯑꯗꯨꯗ ꯋꯥ ꯉꯥꯡꯕꯗ DIPRꯒꯤ ꯗꯤꯔꯦꯛꯇꯔ ꯑꯍꯟꯊꯦꯝ ꯁꯨꯕꯥꯁꯅ ꯍꯥꯏ, ꯃꯇꯝ ꯑꯃꯗ ꯖꯔꯅꯦꯂꯤꯖꯝꯒꯤ ꯊꯕꯛ ꯑꯁꯤ ꯃꯄꯨꯡ ꯑꯣꯏꯅ ꯄꯥꯎꯆꯦ ꯈꯛꯇꯗ ꯇꯧꯅꯔꯝꯕ ꯑꯗꯨ ꯍꯧꯖꯤꯛꯇꯤ ꯗꯤꯖꯤꯇꯦꯜ ꯖꯔꯅꯦꯂꯤꯖꯝꯒꯤ ꯑꯍꯣꯡꯕ ꯀꯌꯥ ꯂꯥꯛꯇꯨꯅ ꯃꯥꯂꯦꯝ ꯁꯤꯟꯕ ꯊꯨꯡꯅ ꯏ-ꯄꯥꯎ ꯁꯟꯗꯣꯛꯄꯗ ꯍꯦꯟꯅ ꯂꯥꯏꯊꯣꯛꯍꯜꯂꯦ꯫ ꯗꯤꯖꯤꯇꯦꯜ ꯃꯤꯗꯤꯌꯥꯅ ꯃꯤꯌꯥꯝꯒꯤ ꯋꯥꯈꯜꯂꯣꯟꯕꯨ ꯃꯥꯏꯀꯩ ꯑꯃꯗ ꯂꯥꯏꯅ ꯄꯨꯕ ꯉꯝꯂꯛꯂꯕ ꯃꯇꯝ ꯑꯁꯤꯗ ꯃꯤꯌꯥꯝꯅ ꯊꯨꯅ ꯑꯆꯨꯝꯕ ꯄꯥꯎꯁꯤꯡ ꯗꯥꯏꯇ ꯂꯩꯅ ꯐꯪꯍꯟꯅꯕ ꯍꯣꯠꯅꯕ ꯍꯥꯏꯕꯁꯤ ꯑꯆꯧꯕ ꯁꯤꯡꯅꯕ ꯑꯃ ꯑꯣꯏꯔꯛꯂꯤ, ꯁ꯭ꯔꯤ ꯁꯨꯕꯥꯁꯅ ꯍꯥꯏ꯫ ꯄꯥꯎꯁꯤ ꯐꯣꯟꯗ ꯑꯣꯏꯅ ꯂꯥꯛꯑꯦ ꯍꯧꯖꯤꯛꯇꯤ꯫ ꯊꯨꯁꯨ ꯊꯨꯕ, ꯈꯨꯗꯛꯇ ꯀ꯭ꯂꯤꯛ ꯑꯃ ꯇꯧꯕꯗ ꯌꯧꯔꯛꯑꯦ ꯍꯧꯖꯤꯛꯇꯤ꯫ ꯁꯣ ꯗꯤꯖꯤꯇꯦꯜ ꯖꯔꯅꯦꯂꯤꯖꯝꯁꯦ ꯂꯥꯛꯄꯗꯒꯤꯗꯤ ꯅ꯭ꯌꯨꯁꯁꯦ ꯀꯃꯥꯏꯅ ꯗꯤꯂꯤꯚꯔ ꯇꯧꯒꯗꯒꯦ ꯍꯥꯏꯕꯁꯤ ꯆꯦꯟꯖ ꯂꯥꯛꯑꯕꯅꯦꯕ꯫ ꯑꯗꯨꯒ ꯁꯤꯒꯤ ꯌꯥꯝ ꯃꯔꯨ ꯑꯣꯏꯁꯦ, ꯃꯣꯏꯗꯒꯤ ꯂꯥꯛꯏꯕ ꯄꯣꯠꯁꯤꯅ ꯁꯣꯁꯥꯏꯇꯤꯁꯤꯅ ꯀꯃꯥꯏꯅ ꯈꯜꯂꯤ, ꯀꯃꯥꯏꯅ ꯀꯣꯏꯁꯟ ꯇꯧꯏ, and how they response ꯀꯥꯏꯁꯦ ꯃꯣꯜ ꯇꯧꯕ ꯌꯥꯕꯒꯤ ꯄꯣꯠ ꯑꯃ ꯂꯥꯛꯑꯦꯕ꯫ ꯁꯤꯒꯤꯁꯤꯗ ꯌꯥꯝꯅ ꯆꯦꯂꯦꯟꯖꯤꯡ ꯑꯣꯏꯔꯛꯏꯁꯤꯅ ꯍꯧꯖꯤꯛꯁꯤ the fast moving digital worldꯁꯤꯗꯗꯤ ꯖꯔꯅꯦꯂꯤꯁꯁꯤꯡꯁꯤꯅꯁꯨ ꯌꯥꯝꯅ ꯌꯨꯅꯤꯛ ꯑꯣꯏꯕ ꯆꯦꯂꯦꯟꯖ ꯑꯃ ꯑꯃꯨꯛ ꯐꯦꯁ ꯇꯧꯔꯦꯕ ꯍꯧꯖꯤꯛꯇꯤ꯫ ꯀꯔꯝꯕ ꯐꯦꯁ? ꯑꯩꯅ ꯈ꯭ꯋꯥꯏꯗꯒꯤ ꯍꯥꯟꯅ ꯊꯥꯒꯠꯂꯦ ꯍꯥꯏꯅꯕ꯫ Then first ꯇꯥꯕꯗꯨ ꯈꯛ ꯌꯥꯗꯕ, ꯑꯆꯨꯝꯕ ꯄꯥꯎ ꯑꯃꯨꯛ ꯊꯥꯒꯠꯄ ꯑꯃ ꯆꯪꯉꯦꯕ꯫ ꯁꯦꯔꯥꯟ ꯇꯨꯔꯥꯟꯕ ꯑꯃ ꯆꯠꯈ꯭ꯔꯒꯗꯤ it can spoil the career of so many, ꯕꯤꯖꯤꯅꯦꯁꯀꯤ ꯑꯣꯏꯒꯦꯔꯥ, ꯑꯣꯐꯤꯁꯥꯔꯒꯤ ꯑꯣꯏꯒꯦꯔꯥ, ꯗꯤꯂꯦꯃꯥ ꯑꯃꯅꯦꯕ ꯂꯩꯔꯤꯁꯦ꯫ ꯐꯥꯔꯁ ꯇꯥꯗꯕꯁꯨ ꯌꯥꯗꯦ, ꯔꯥꯏꯠ ꯑꯣꯏꯕ ꯄꯣꯠꯁꯨ ꯌꯥꯗꯦ, ꯑꯗꯨꯒ ꯏꯊꯤꯀꯦꯜ ꯑꯣꯏꯕ, ꯕꯣꯜ ꯑꯣꯏꯕ, ꯌꯥꯝ ꯔꯦꯁꯄꯣꯟꯁꯤꯕꯜ ꯑꯣꯏꯕ ꯖꯔꯅꯦꯂꯤꯖꯝ ꯑꯃ ꯗꯔꯀꯥꯔ ꯇꯥꯔꯛꯑꯦ꯫ ꯅꯦꯁꯅꯦꯜ ꯒꯔꯜ ꯆꯥꯏꯜ ꯗꯦ 2026ꯀ ꯃꯔꯤ ꯂꯩꯅꯅ ꯋꯥꯀꯥꯊꯣꯟ ꯑꯃ ꯌꯨꯝꯁꯀꯩꯁ ꯅꯨꯃꯤꯠꯇ ꯏꯝꯐꯥꯜꯗ ꯄꯥꯡꯊꯣꯛꯈꯤ꯫ ꯊꯧꯔꯝ ꯑꯁꯤ ꯄꯥꯡꯊꯣꯛꯄꯒꯤ ꯃꯔꯨꯑꯣꯏꯕ ꯄꯥꯟꯗꯝꯗꯤ ꯅꯨꯄꯤ ꯃꯆꯥꯁꯤꯡꯒꯤ ꯍꯛꯄꯨ ꯈꯪꯍꯟꯕ, ꯃꯤꯌꯥꯝꯗ ꯄꯥꯎꯖꯦꯜ ꯁꯟꯗꯣꯛꯄ, ꯅꯨꯄꯥ ꯅꯨꯄꯤ ꯈꯦꯟꯅꯕ ꯊꯝꯕꯒꯤ ꯆꯠꯅꯕꯤ ꯂꯣꯏꯁꯤꯟꯍꯟꯕ, ꯅꯨꯄꯤ ꯃꯆꯥꯁꯤꯡꯕꯨ ꯃꯍꯩ ꯃꯁꯤꯡ ꯑꯃꯁꯨꯡ ꯁ꯭ꯀꯤꯜꯒꯤ ꯂꯝꯗ ꯍꯦꯟꯅ ꯈꯨꯃꯥꯡ ꯆꯥꯎꯁꯤꯜꯍꯟꯕ, ꯅꯨꯄꯤ ꯃꯆꯥꯁꯤꯡꯒꯤ ꯍꯛꯁꯦꯜ ꯐꯒꯠꯍꯟꯕ, ꯂꯝ ꯈꯨꯗꯤꯡꯃꯛꯇ ꯅꯨꯄꯤ ꯃꯆꯥꯁꯤꯡꯕꯨ ꯈꯨꯗꯣꯡꯆꯥꯕ ꯄꯤꯕꯤꯗꯨꯅ ꯑꯁꯣꯏ ꯑꯉꯥꯝ ꯊꯣꯛꯍꯟꯗꯕ ꯑꯃꯁꯨꯡ ꯉꯥꯛꯄꯤ ꯁꯦꯟꯕꯤꯕ ꯍꯥꯏꯕꯁꯤꯅꯤ꯫ ꯊꯧꯔꯝ ꯑꯗꯨꯒꯤ ꯃꯇꯥꯡꯗ ꯔꯥꯖ꯭ꯌꯒꯤ ꯐꯦꯃꯤꯂꯤ ꯋꯦꯜꯐꯤꯌꯔ ꯁꯔꯚꯤꯁꯦꯁꯀꯤ ꯗꯤꯔꯦꯛꯇꯔ ꯗꯥꯛꯇꯔ ꯑꯦꯟ ꯕꯤꯅꯣꯅ ꯍꯥꯏ꯫ National Girl Child Day 2026 ꯉꯁꯤ State PC and PNDT Cell, Director of Family Welfare Services and National Health Mission ꯃꯅꯤꯄꯨꯔꯅ ꯁꯤꯟꯖꯗꯨꯅ ꯄꯥꯡꯊꯣꯛꯆꯕꯅꯤ꯫ ꯃꯁꯤꯒꯤ ꯃꯔꯨꯑꯣꯏꯕ ꯄꯥꯟꯗꯝꯗꯤ ꯅꯨꯄꯤ ꯃꯆꯥꯒꯤ ꯔꯥꯏꯠꯁ ꯃꯌꯥꯝꯗ ꯄꯥꯛ ꯁꯟꯅ ꯈꯪꯍꯟꯕ, ꯖꯦꯟꯗꯔ ꯕꯦꯁ ꯁꯦꯛꯁ ꯁꯦꯂꯦꯛꯁꯟꯕꯨ ꯑꯊꯤꯡꯕ ꯊꯝꯕ, ꯅꯨꯄꯤ ꯃꯆꯥꯁꯤꯡꯗ ꯏꯖꯨꯀꯦꯁꯟ ꯑꯃꯗꯤ ꯁ꯭ꯀꯤꯜ ꯗꯤꯕꯂꯞꯃꯦꯟꯕꯨ ꯄ꯭ꯔꯣꯃꯣꯠ ꯇꯧꯕꯤꯕ, ꯍꯦꯜꯊ ꯑꯦꯟ ꯅ꯭ꯌꯨꯇ꯭ꯔꯤꯁꯟ ꯐꯒꯠꯍꯟꯕ, ꯁꯦꯐꯇꯤ ꯑꯃꯗꯤ ꯄ꯭ꯔꯣꯇꯦꯛꯁꯟ ꯄꯤꯕꯤꯕ, ꯃꯈꯣꯏꯕꯨ ꯏꯀ꯭ꯋꯦꯜ ꯑꯣꯄꯣꯔꯆꯨꯅꯤꯇꯤꯁ ꯄꯤꯕꯤꯕ ꯑꯁꯤꯅꯤ꯫ ꯃꯁꯤꯒꯤ ꯃꯔꯨꯑꯣꯏꯕ ꯑꯩꯈꯣꯏꯒꯤ ꯁ꯭ꯂꯣꯒꯥꯟ ꯑꯣꯏꯖꯔꯤꯁꯤꯗꯤ "Empowering every daughter, healthy and a stronger India" ꯍꯥꯏꯕꯁꯤꯗ ꯑꯩꯈꯣꯏꯒꯤ ꯁ꯭ꯂꯣꯒꯥꯟ ꯑꯁꯤ ꯑꯣꯏꯖꯕꯅꯤ꯫ ꯑꯥꯀꯥꯁꯕꯥꯅꯤ ꯏꯝꯐꯥꯜꯒꯤ ꯄꯥꯎꯒꯤ ꯁꯛꯇꯝꯗ ꯑꯩꯈꯣꯏꯒꯤ ꯅꯣꯅꯦ ꯄꯥꯎꯃꯤ ꯑꯒꯨꯏ ꯀꯥꯃꯩꯅ ꯅꯣꯅꯦ ꯖꯤꯂꯥꯒꯤ ꯃꯇꯥꯡꯗ ꯄꯤꯕ ꯄꯥꯎꯗꯝ꯫ ꯚꯥꯔꯠꯀꯤ ꯃꯐꯝ ꯀꯌꯥꯗ ꯄꯥꯡꯊꯣꯛꯅꯈꯤꯕꯒꯨꯝ ꯍꯧꯈꯤꯕ ꯖꯅꯋꯥꯔꯤꯒꯤ ꯇꯥꯡ 26ꯇ ꯅꯣꯅꯦ ꯖꯤꯂꯥꯗꯁꯨ 77ꯁꯨꯕ ꯒꯅꯇꯟꯇ꯭ꯔ ꯗꯤꯕꯁ ꯄꯥꯂꯟ ꯗꯤꯁꯇ꯭ꯔꯤꯛ ꯑꯦꯗꯃꯤꯅꯤꯁꯇ꯭ꯔꯦꯁꯟ ꯅꯣꯅꯦꯅ ꯁꯤꯟꯗꯨꯅ ꯂꯣꯡꯃꯥꯏ ꯀꯃꯟ ꯒ꯭ꯔꯥꯎꯟ, ꯅꯣꯅꯦ ꯗꯤꯁꯇ꯭ꯔꯤꯛ ꯍꯦꯗꯀ꯭ꯋꯥꯔꯇꯔꯗ ꯃꯥꯏ ꯄꯥꯛꯅ ꯄꯥꯡꯊꯣꯛꯈꯤ꯫ ꯄꯥꯂꯟ ꯊꯧꯔꯝ ꯑꯗꯨ ꯖꯤꯂꯥ ꯑꯁꯤꯒꯤ ꯗꯤꯄꯨꯇꯤ ꯀꯃꯤꯁꯅꯔ ꯁ꯭ꯔꯤ ꯕꯤꯗ꯭ꯌꯥꯃꯔꯤ ꯁ꯭ꯔꯤꯙꯔꯅ ꯖꯥꯇꯤꯒꯤ ꯃꯆꯨ ꯑꯍꯨꯝꯒꯤ ꯐꯤꯔꯥꯜ ꯆꯤꯡꯈꯠꯈꯤ ꯑꯃꯁꯨꯡ ꯔꯥꯁꯇ꯭ꯔꯤꯌꯥ ꯁꯦꯂꯨꯠ ꯄꯤꯈꯤ꯫ ꯃꯗꯨꯒꯤ ꯇꯨꯡꯗ ꯅꯤꯡꯊꯤꯖꯔꯕ ꯃꯥꯔꯆ ꯄꯥꯁ ꯀꯣꯟꯇꯤꯟꯖꯦꯟꯠ 15ꯕꯨ ꯁꯂꯥꯃꯤ ꯎꯠꯈꯤ꯫ ꯀꯨꯝꯁꯤꯒꯤ ꯄꯦꯔꯦꯗ ꯀꯃꯥꯟꯗꯔ ꯁ꯭ꯔꯤ ꯑꯦꯁ ꯖꯤꯂꯥꯉꯝꯕ ꯊꯪꯒꯥꯜ, ꯑꯦꯁꯗꯤꯄꯤꯑꯣ ꯅꯣꯅꯦꯅ ꯑꯣꯏꯈꯤ꯫ ꯊꯧꯔꯝ ꯑꯗꯨꯗ ꯑꯊꯣꯏꯕ ꯑꯇꯤꯊꯤꯒꯤ ꯋꯥꯔꯣꯜ ꯄꯤꯔꯗꯨꯅ ꯖꯤꯂꯥ ꯑꯁꯤꯗ ꯁꯔꯀꯥꯔꯅ ꯆꯥꯎꯈꯠ ꯊꯧꯔꯥꯡꯒꯤ ꯊꯕꯛ ꯀꯌꯥ ꯄꯥꯏꯈꯠꯂꯤꯕꯒꯤ ꯃꯇꯥꯡꯗ ꯁꯨꯒꯥꯏꯅ ꯍꯥꯏꯔꯗꯨꯅ ꯖꯤꯂꯥ ꯑꯁꯤꯒꯤ ꯗꯤꯄꯨꯇꯤ ꯀꯃꯤꯁꯅꯔ ꯁ꯭ꯔꯤ ꯕꯤꯗ꯭ꯌꯥꯃꯔꯤ ꯁ꯭ꯔꯤꯗꯥꯅ ꯑꯁꯨꯝꯅ ꯍꯥꯏ꯫ Coming to the Public Health and Engineering Department, under the Jal Jeevan Mission, JJM, 32 water supply schemes are being implemented in Noney, with 11 villages certified as Har Ghar Jal. The new development bank project covers 82 schemes with 60 percentage of civil works completed. The special assistance to states for capital investment project in Khoupum subdivision is 90% complete. Under Swachh Bharat Mission Phase 2, 10 community sanitary complexes have been built and more will be built soon. The district laboratory building for water quality testing is 90% complete, enhancing safe drinking water monitoring. ꯄꯥꯂꯟ ꯊꯧꯔꯝ ꯑꯗꯨꯒꯤ ꯁꯔꯨꯛ ꯑꯃ ꯑꯣꯏꯅ ꯃꯊꯧ ꯃꯁꯛ ꯅꯤꯡꯊꯤꯅ ꯇꯧꯕ ꯈꯟꯒꯠꯂꯕ ꯁꯔꯀꯥꯔꯒꯤ ꯀꯔꯃꯆꯥꯔꯤꯁꯤꯡ ꯑꯃꯁꯨꯡ ꯂꯅꯥꯏ ꯁꯪꯁꯊꯥꯟ ꯀꯌꯥꯗ ꯀꯃꯦꯟꯗꯦꯁꯟ ꯁꯔꯇꯤꯐꯤꯀꯦꯠ ꯑꯃꯁꯨꯡ ꯑꯦꯄ꯭ꯔꯤꯁꯤꯌꯦꯁꯟ ꯁꯔꯇꯤꯐꯤꯀꯦꯠ ꯄꯤꯗꯨꯅ ꯏꯀꯥꯏ ꯈꯨꯝꯅꯕ ꯎꯠꯈꯤ꯫ ꯀꯨꯝꯁꯤꯒꯤ ꯊꯣꯏꯗꯣꯛꯄ ꯁꯛꯇꯝ ꯍꯥꯏꯔꯗꯤ 19ꯁꯨꯕ ꯑꯁꯥꯝ ꯔꯥꯏꯐꯜꯁꯀꯤ ꯕꯦꯟ ꯄꯥꯔꯇꯤꯅ ꯎꯠꯈꯤꯕ ꯃ꯭ꯌꯨꯖꯤꯀꯦꯜ ꯗꯤꯁꯄ꯭ꯂꯦ ꯑꯗꯨꯅꯤ ꯍꯥꯏꯕ ꯇꯥꯏ꯫ ꯂꯣꯡꯃꯥꯏ ꯄꯥꯔꯠ 1ꯒꯤ Modern Social and Cultural Youth Club ꯑꯃꯁꯨꯡ ꯃꯈꯣꯝ ꯄꯥꯔꯠ 3ꯒꯤ ꯗꯥꯟꯁ ꯇ꯭ꯔꯨꯞꯅ ꯎꯠꯈꯤꯕ ꯅꯥꯠꯀꯤ ꯖꯒꯣꯏ ꯏꯁꯩ ꯑꯗꯨꯅꯁꯨ ꯇꯤꯟꯈꯤꯕ ꯚꯥꯕꯣꯛꯁꯤꯡꯒꯤ ꯄꯨꯛꯅꯤꯡ ꯆꯤꯡꯁꯤꯟꯈꯤ꯫ 86 ꯕꯥꯇꯥꯂꯤꯌꯟ ꯑꯃꯁꯨꯡ 216 ꯕꯥꯇꯥꯂꯤꯌꯟ CRPFꯀꯤ ꯄꯥꯔꯁꯣꯅꯦꯜꯁꯤꯡꯅꯁꯨ ꯂꯩꯕꯥꯛ ꯅꯤꯡꯕ ꯏꯁꯩꯁꯤꯡ ꯁꯛꯈꯤ꯫ ꯃꯅꯤꯄꯨꯔ ꯁꯔꯀꯥꯔꯒꯤ Directorate of Information and Public Relationꯅ ꯄꯨꯊꯣꯛꯄ ꯂꯥꯏꯔꯤꯛ ꯃꯅꯤꯄꯨꯔ ꯇꯨꯗꯦꯁꯨ ꯇꯤꯟꯈꯤꯕ ꯃꯤꯌꯥꯝꯗ ꯌꯦꯟꯊꯣꯛꯈꯤ꯫ ꯂꯣꯏꯅꯅ ꯊꯧꯔꯝ ꯑꯗꯨ ꯖꯤꯂꯥ ꯑꯁꯤꯒꯤ ꯑꯦꯗꯤꯁꯅꯦꯜ ꯗꯤꯁꯇ꯭ꯔꯤꯛ ꯃꯦꯖꯤꯁꯇ꯭ꯔꯦꯠ ꯁ꯭ꯔꯤ ST ꯔꯤꯡꯊꯨꯡꯅ ꯊꯥꯒꯠ ꯋꯥꯍꯩ ꯄꯤꯕꯤꯗꯨꯅ 77ꯁꯨꯕ ꯔꯤꯄꯕ꯭ꯂꯤꯛ ꯗꯦ ꯁꯦꯂꯦꯕ꯭ꯔꯦꯁꯟ 2026 ꯂꯣꯏꯁꯤꯟꯈꯤ꯫ ꯄꯥꯂꯟ ꯑꯗꯨ ꯖꯤꯂꯥ ꯑꯁꯤꯒꯤ ꯁꯕ ꯗꯤꯕꯤꯖꯟ ꯍꯦꯗꯀ꯭ꯋꯥꯔꯇꯔꯁꯤꯡ ꯍꯥꯏꯕꯗꯤ ꯍꯧꯆꯣꯡ, ꯅꯨꯡꯕꯥ, ꯈꯧꯄꯨꯝꯗꯁꯨ SDOꯁꯤꯡꯅ ꯖꯥꯇꯤꯒꯤ ꯃꯆꯨ ꯑꯍꯨꯝꯒꯤ ꯐꯤꯔꯥꯜ ꯆꯤꯡꯈꯠꯇꯨꯅ ꯄꯥꯡꯊꯣꯛꯅꯈꯤ꯫ 37ꯁꯨꯕ ꯅꯦꯁꯅꯦꯜ ꯔꯣꯗ ꯁꯦꯐꯇꯤ ꯃꯟꯊ 2026ꯀ ꯃꯔꯤ ꯂꯩꯅꯅ ꯔꯣꯗ ꯁꯦꯐꯇꯤꯒꯤ ꯃꯇꯥꯡꯗ ꯄꯕ꯭ꯂꯤꯛ ꯑꯦꯋꯦꯔꯅꯦꯁ ꯄ꯭ꯔꯣꯒ꯭ꯔꯥꯝ ꯍꯧꯈꯤꯕ ꯖꯅꯋꯥꯔꯤꯒꯤ ꯇꯥꯡ 27ꯇ ꯂꯣꯡꯃꯥꯏ ꯕꯖꯥꯔ ꯅꯣꯅꯦꯗ ꯄꯥꯡꯊꯣꯛꯈꯤ꯫ ꯊꯧꯔꯝ ꯑꯗꯨ ꯗꯤꯁꯇ꯭ꯔꯤꯛ ꯑꯦꯗꯃꯤꯅꯤꯁꯇ꯭ꯔꯦꯁꯟ, ꯗꯤꯁꯇ꯭ꯔꯤꯛ ꯄꯨꯂꯤꯁ ꯑꯃꯁꯨꯡ ꯗꯤꯁꯇ꯭ꯔꯤꯛ ꯇ꯭ꯔꯥꯟꯁꯄꯣꯔꯠ ꯑꯣꯐꯤꯁ ꯅꯣꯅꯦꯅ ꯄꯨꯟꯅ ꯁꯤꯟꯗꯨꯅ ꯄꯥꯡꯊꯣꯛꯈꯤꯕꯅꯤ꯫ ꯔꯣꯗ ꯁꯦꯐꯇꯤꯒꯤ ꯔꯨꯜꯁꯤꯡ ꯅꯤꯡꯊꯤꯅ ꯃꯤꯌꯥꯝ ꯈꯪꯅꯕꯒꯤ ꯃꯇꯥꯡꯗ ꯁ꯭ꯇ꯭ꯔꯤꯠ ꯄ꯭ꯂꯦ ꯑꯃꯁꯨ ꯃꯤꯌꯥꯝꯗ ꯎꯠꯈꯤ꯫ "Different in gift, equal in God's love" ꯍꯥꯏꯕ ꯊꯤꯝꯒꯤ ꯃꯈꯥꯗ RBCCꯒꯤ 40ꯂꯛꯁꯨꯕ ꯑꯉꯥꯡꯁꯤꯡꯒꯤ ꯅꯨꯃꯤꯠ Christian Education and Literature Departmentꯅ ꯁꯤꯟꯗꯨꯅ RBCCꯅ ꯑꯦꯐꯤꯂꯦꯠ ꯇꯧꯕ ꯆꯔꯆꯁꯤꯡꯗ ꯍꯧꯈꯤꯕ ꯖꯅꯋꯥꯔꯤꯒꯤ ꯇꯥꯡ 25ꯗ ꯄꯥꯡꯊꯣꯛꯅꯈꯤ꯫ ꯅꯨꯃꯤꯠ ꯑꯁꯤ ꯑꯉꯥꯡꯁꯤꯡꯒꯤꯗꯃꯛꯇ ꯏꯁꯣꯔꯗ ꯕꯣꯔ ꯅꯤꯗꯨꯅ ꯄ꯭ꯔꯊꯅꯥ ꯇꯧꯕꯤꯕ ꯑꯃꯁꯨꯡ ꯃꯈꯣꯏꯒꯤ ꯍꯩꯊꯣꯏ ꯁꯤꯡꯊꯣꯏꯔꯕ ꯇꯦꯂꯦꯟꯠ ꯀꯌꯥ ꯎꯠꯄ ꯑꯈꯟꯅꯕ ꯅꯨꯃꯤꯠ ꯑꯃꯅꯤ꯫ ꯆꯍꯤ 2 ꯍꯦꯟꯅ ꯆꯦꯟꯕ ꯂꯦꯞꯂꯨꯔꯕ Manipur State Transport Bus, MST bus, ꯍꯧꯈꯤꯕ ꯖꯅꯋꯥꯔꯤꯒꯤ ꯇꯥꯡ 22ꯗ ꯑꯃꯨꯛ ꯅꯣꯅꯦ ꯖꯤꯂꯥꯒꯤ ꯀꯃꯔꯁꯤꯌꯦꯜ ꯍꯕ ꯑꯣꯏꯔꯤꯕ ꯂꯣꯡꯃꯥꯏ ꯕꯖꯥꯔ ꯑꯃꯁꯨꯡ ꯏꯝꯐꯥꯜꯒꯤ ꯃꯔꯛꯇ ꯆꯦꯟꯕ ꯍꯧꯈ꯭ꯔꯦ꯫ ꯂꯣꯏꯅꯅ ꯕꯁ ꯇꯤꯀꯦꯠ ꯑꯁꯤꯁꯨ ꯑꯣꯟꯂꯥꯏꯟ ꯕꯨꯀꯤꯡ ꯇꯧꯕ ꯌꯥꯔꯅꯤ, ꯅꯠꯇ꯭ꯔꯒ ꯕꯁꯀꯤ ꯀꯟꯗꯛꯇꯔꯒꯤ ꯈꯨꯠꯊꯥꯡꯗꯁꯨ ꯏꯂꯦꯛꯇ꯭ꯔꯣꯅꯤꯛ ꯇꯤꯀꯦꯇꯤꯡ ꯃꯦꯁꯤꯟ, ETM ꯑꯣꯏꯅ ꯄꯤꯕꯤꯕꯁꯨ ꯌꯥꯒꯅꯤ ꯍꯥꯏꯔꯤ꯫ ꯅꯠꯇ꯭ꯔꯒ ꯃꯣꯕꯥꯏꯜ ꯑꯦꯞꯁ ꯁ꯭ꯇꯥꯔ ꯕꯁ ꯃꯅꯤꯄꯨꯔꯗꯒꯤꯁꯨ ꯐꯪꯕ ꯌꯥꯒꯅꯤ ꯍꯥꯏꯔꯤ꯫ ICAR Research Complex for North East Hill Region, Manipur Centre, Lamphel Part, ꯏꯝꯐꯥꯜꯅ ꯁꯤꯟꯗꯨꯅ 16ꯁꯨꯕ Scientific Advisory Committee Meeting of ICAR KVK ꯇꯃꯦꯡꯂꯣꯡꯒꯤ ꯃꯤꯇꯤꯡ ꯑꯃ ꯍꯥꯏꯕ꯭ꯔꯤꯗ ꯃꯣꯗꯇ ꯍꯧꯈꯤꯕ ꯖꯅꯋꯥꯔꯤꯒꯤ ꯇꯥꯡ 29ꯗ ꯄꯥꯡꯊꯣꯛꯈꯤ꯫ ꯃꯤꯇꯤꯡ ꯑꯗꯨꯗ KVK ꯇꯃꯦꯡꯂꯣꯡꯒꯤ ꯁꯤꯅꯤꯌꯔ ꯁꯥꯏꯟꯇꯤꯁ ꯑꯃꯁꯨꯡ ꯍꯦꯗ ꯗꯥꯛꯇꯔ H ꯂꯦꯝꯕꯤꯁꯅꯥ ꯗꯦꯕꯤꯅ annual progress ꯑꯃꯁꯨꯡ Annual Action Plan for the year 2026 present ꯇꯧꯈꯤ꯫ ꯅꯕꯥꯔꯗꯀꯤ ꯑꯣꯐꯤꯁꯤꯌꯦꯜꯁꯤꯡ ꯌꯥꯎꯅ ꯑꯦꯒ꯭ꯔꯤ ꯑꯦꯟ ꯑꯦꯂꯥꯏꯗ ꯗꯤꯄꯥꯔꯠꯃꯦꯟꯠꯁꯤꯡ, NGOꯁꯤꯡ ꯑꯃꯁꯨꯡ ꯐꯥꯔꯃꯔ ꯀꯌꯥꯅ ꯂꯥꯛꯀꯗꯧꯔꯤꯕ ꯆꯍꯤ ꯑꯁꯤꯗ KVKꯒꯤ ꯑꯦꯛꯇꯤꯚꯤꯇꯤꯁꯤꯡ ꯌꯥꯎꯅ ꯏꯝꯄ꯭ꯔꯨꯚ ꯇꯦꯛꯅꯣꯂꯣꯖꯤ ꯗꯤꯁꯤꯃꯤꯅꯦꯁꯟꯒꯤ ꯃꯇꯥꯡꯗ ꯈꯟꯅ ꯅꯩꯅꯈꯤ꯫ ꯃꯇꯥꯡ ꯑꯁꯤꯗ ꯑꯥꯀꯥꯁꯕꯥꯅꯤ ꯏꯝꯐꯥꯜꯒꯤ ꯏ-ꯄꯥꯎ ꯀꯥꯡꯕꯨꯅ ꯄꯨꯊꯣꯛꯄ ꯆꯌꯣꯜꯒꯤ ꯄꯥꯎꯒꯤ ꯁꯛꯇꯝ ꯂꯣꯏꯖꯔꯦ꯫ ꯈꯣꯝꯖꯤꯟꯕ ꯑꯃꯁꯨꯡ ꯄꯨꯊꯣꯛꯄ ꯊꯣꯛꯆꯣꯝ ꯖꯣꯒꯦꯟꯗ꯭ꯔꯖꯤꯠ, ꯇꯦꯡꯕꯥꯡꯕ ꯊꯣꯛꯆꯣꯝ ꯕꯥꯔꯨꯟ, ꯂꯤꯖꯈꯤꯕ ꯃꯥꯏꯕꯝ ꯗꯤꯖꯃꯅꯤ꯫